ꯃꯌꯥꯝ, ꯑꯩ ꯉꯁꯤꯗꯤ ꯄ꯭ꯔꯃꯣ ꯑꯃꯈꯛꯀ ꯇꯧꯖꯔꯝꯒꯦ꯫ ꯃꯁꯤꯒꯤ ꯄ꯭ꯔꯃꯣꯁꯤ ꯏꯅꯥꯎ ꯑꯃꯒꯤꯅꯤ, ꯃꯥꯅ ꯑꯩꯉꯣꯟꯗ ꯇꯧ ꯇꯧꯅ ꯍꯥꯏꯔꯛꯑꯕꯀꯣ꯫ ꯑꯗꯣ ꯑꯩꯁꯨ ꯃꯥꯅ ꯀ꯭ꯔꯤꯛ ꯀꯞꯄꯝꯕꯗꯣ ꯑꯩꯁꯨ ꯅꯨꯡꯉꯥꯏꯇ꯭ꯔꯗꯅꯀꯣ ꯃꯌꯥꯝ ꯑꯩꯁꯨꯀꯣ, ꯑꯩꯁꯦ ꯃꯥꯒꯤ ꯄ꯭ꯔꯃꯣꯁꯤ ꯇꯧꯖꯔꯒꯦꯀꯣ꯫ ꯑꯗꯣ ꯑꯩ ꯄ꯭ꯔꯃꯣꯁꯤ ꯃꯊꯪꯗꯗꯤ ꯄ꯭ꯔꯃꯣꯁꯤ ꯃꯌꯥꯝ ꯁꯨꯡꯇꯧ ꯇꯧꯖꯔꯣꯏ ꯃꯌꯥꯝ, ꯋꯥꯔꯧꯕꯤꯒꯅꯨꯀꯣ꯫ ꯑꯩ ꯚꯤꯗꯤꯑꯣ ꯇꯥꯕꯁꯨ ꯅꯨꯡꯉꯥꯏꯇꯦ, ꯑꯗꯣ ꯀꯃꯨꯅꯤꯇꯤ ꯅꯨꯡꯉꯥꯏꯇꯦ, ꯄ꯭ꯔꯃꯣꯁꯤ ꯃꯌꯥꯝ ꯋꯥꯔꯧꯕꯤꯒꯅꯨꯀꯣ꯫ ꯑꯗꯣ ꯃꯌꯥꯝ, ꯀꯩꯅꯣ ꯇꯧꯕꯤꯌꯨꯀꯣ ꯃꯌꯥꯝ꯫ ꯃꯥꯒꯤ ꯆꯦꯅꯦꯜ ꯃꯤꯡꯁꯤꯁꯨ ꯁꯤꯒꯤ ꯀꯦꯜꯕꯤꯁꯟ ꯆꯦꯡꯂꯩ ꯍꯥꯏꯕꯁꯦ ꯃꯥꯒꯤ ꯀꯩꯅꯣ ꯆꯦꯅꯦꯜꯅꯦꯕꯀꯣ꯫ ꯑꯗꯣ ꯑꯩꯒꯤ ꯌꯨꯇ꯭ꯌꯨꯕꯀꯤ ꯗꯤꯁꯀ꯭ꯔꯤꯞꯁꯟꯗ ꯍꯥꯞꯆꯔꯝꯒꯦ꯫ ꯃꯥꯒꯤ ꯆꯦꯅꯦꯜꯁꯤ ꯁꯕꯁꯀ꯭ꯔꯥꯏꯕ ꯇꯧꯕꯤꯌꯨ꯫ ꯑꯗꯨꯗꯤ ꯃꯌꯥꯝ ꯑꯩꯒꯤ ꯚꯤꯗꯤꯑꯣ ꯑꯃꯨꯛ ꯍꯧꯔꯁꯤꯀꯣ꯫ Let's GO. Morning, student ꯍꯣꯏ ꯇꯥꯔꯕꯣ? ꯉꯁꯤꯗꯤ ꯑꯩꯈꯣꯏ ꯁ꯭ꯀꯨꯜ ꯀ꯭ꯂꯥꯁ ꯍꯧꯔꯁꯤꯀꯣ꯫ Okay, let's start ꯍꯧꯔꯁꯤꯀꯣ꯫ Good morning, student ꯃꯌꯥꯝ꯫ ꯉꯁꯤꯗꯒꯤ ꯑꯣꯟꯂꯥꯏꯟ ꯀ꯭ꯂꯥꯁ ꯍꯧꯗ꯭ꯔꯕꯅꯤ꯫ ꯑꯩꯈꯣꯏ ꯄꯨꯂꯞ ꯇꯧꯃꯤꯟꯅꯔꯁꯤꯀꯣ꯫ ꯉꯁꯤꯒꯤ ꯑꯩꯈꯣꯏꯒꯤ ꯁ꯭ꯀꯨꯜ ꯃꯃꯤꯡꯁꯤꯗꯤ Saint John English High School ꯍꯥꯏꯕꯅꯤꯀꯣ꯫ ꯅꯝꯕꯣꯜꯗꯒꯤꯅꯤꯀꯣ ꯑꯩꯈꯣꯏꯒꯤ ꯁ꯭ꯀꯨꯜ ꯃꯃꯤꯡ ꯑꯁꯤ꯫ ꯅꯣꯏ ꯅꯣꯏ ꯒ꯭ꯌꯥꯟ ꯇꯥꯅꯔꯦꯀꯣ? ꯑꯣꯖꯥ, ꯒ꯭ꯌꯥꯟ ꯇꯥꯔꯦ, ꯒ꯭ꯌꯥꯟ ꯇꯥꯔꯦ꯫ ꯑꯣꯖꯥ, ꯑꯩꯈꯣꯏꯒꯤ ꯁ꯭ꯀꯨꯜ ꯃꯃꯤꯡꯁꯤ Saint John English High School ꯍꯥꯏꯁꯤ ꯈꯪꯉꯦ ꯑꯣꯖꯥ꯫ ꯑꯩꯁꯨ ꯁ꯭ꯀꯨꯜ ꯇꯝꯃꯛꯏꯅꯤ ꯀꯩꯅꯣ ꯑꯣꯖꯥ꯫ ꯑꯣꯖꯥ, ꯉꯁꯤꯗꯤ ꯑꯩ ꯑꯣꯟꯂꯥꯏꯟ ꯀ꯭ꯂꯥꯁ ꯇꯧꯗꯧꯕꯅꯤ, ꯌꯥꯝ ꯍꯔꯥꯎꯋꯦ ꯑꯣꯖꯥ꯫ ꯌꯦꯁ ꯑꯣꯖꯥ, ꯑꯩꯁꯨ ꯈꯪꯉꯤ ꯑꯣꯖꯥ꯫ ꯑꯩꯁꯨ ꯑꯣꯟꯂꯥꯏꯟ ꯀ꯭ꯂꯥꯁ ꯇꯧꯕꯁꯦ ꯑꯃꯨꯛꯇꯪ ꯇꯧꯗ꯭ꯔꯤ, ꯑꯗꯨꯝ ꯉꯁꯤꯅ ꯑꯍꯥꯟꯕꯅꯤ ꯑꯣꯖꯥ꯫ ꯑꯗꯣ ꯉꯁꯤꯗꯒꯤ ꯑꯩ ꯑꯣꯟꯂꯥꯏꯟ ꯀ꯭ꯂꯥꯁ ꯇꯧꯔꯅꯤ ꯑꯣꯖꯥ꯫ ꯑꯩꯁꯨ ꯈꯪꯉꯤ ꯑꯗꯨꯗꯤ꯫ ꯑꯣꯟꯂꯥꯏꯟ ꯀ꯭ꯂꯥꯁ ꯇꯧꯅꯁꯦ ꯑꯩꯁꯨ ꯈꯪꯖꯕꯗꯣ꯫ ꯑꯩꯁꯨ ꯈꯪꯖꯩ, ꯑꯩꯁꯨ ꯈꯪꯖꯩ ꯈꯪꯕ꯭ꯔꯥ? ꯑꯩꯁꯨ ꯃꯤꯅꯦ ꯈꯪꯕ꯭ꯔꯣ? ꯍꯣꯏ, ꯑꯉꯥꯡ ꯁꯥ ꯌꯥꯔꯦ, ꯌꯥꯔꯦꯀꯣ꯫ ꯈꯠꯅꯕꯒ ꯂꯧꯅꯕꯒ꯫ ꯉꯁꯤꯅ ꯑꯍꯥꯟꯕꯅꯤꯀꯣ ꯑꯩꯈꯣꯏ ꯁ꯭ꯀꯨꯜꯗ ꯐꯥꯎꯔꯤꯁꯤꯀꯣ꯫ ꯅꯍꯥꯟꯃꯨꯛ ꯇꯝꯈ꯭ꯔꯁꯨ ꯉꯁꯤꯅ ꯑꯍꯥꯟꯕꯅꯤ ꯑꯩꯈꯣꯏꯅ ꯑꯣꯟꯂꯥꯏꯟ ꯀ꯭ꯂꯥꯁ ꯇꯧꯔꯤꯁꯤꯀꯣ꯫ ꯈꯠꯅꯕꯒ ꯍꯦꯛ ꯍꯧꯕ ꯈꯠꯅꯕꯒꯀꯣ꯫ ꯑꯩ ꯇꯥꯅꯤꯡꯗꯕ ꯅꯥꯔꯦꯕ ꯅꯣꯏꯁꯦ꯫ ꯅꯣꯏꯁꯦ ꯈꯔ ꯑꯃꯅ ꯌꯨꯝꯗ ꯂꯩ, ꯈꯔ ꯑꯃꯅ ꯃꯄꯥꯟꯗ ꯕ꯭ꯂꯣꯛ ꯑꯃ ꯂꯩ꯫ ꯀꯔꯤꯒꯤꯅꯣ ꯅꯣꯏꯁꯦ? ꯍꯥ? ꯃꯤ ꯈꯔ ꯑꯃꯅ ꯅꯠꯇ꯭ꯔꯁꯨ ꯀꯩꯗꯧꯕ? ꯍꯥ? ꯅꯣꯏꯕꯨ ꯑꯩ ꯆꯩ ꯆꯥꯅꯤ ꯍꯥꯏꯁꯤ ꯅꯣꯏꯀꯣ, ꯅꯣꯏ ꯀꯥꯅꯨꯋꯥꯔ ꯍꯥꯏꯁꯤ ꯅꯣꯏ ꯈꯔ ꯑꯃꯅ ꯕ꯭ꯂꯣꯛ ꯅꯝꯕ ꯇꯥꯏꯞꯇ ꯑꯩꯈꯣꯏ ꯑꯦꯛꯇꯤꯡ ꯇꯧ ꯂꯩ, ꯑꯗꯨꯒ ꯁꯥꯎꯅꯕ ꯈꯠꯅꯕ ꯍꯥꯏ꯫ ꯊꯦꯡ ꯆꯣ꯫ ꯅꯃꯥꯏ ꯀꯤꯟ ꯑꯃꯨꯛ ꯊꯤꯜꯂꯛꯀꯅꯤ꯫ ꯆꯠꯂꯣ꯫ ꯅꯁꯛꯇꯨꯒ ꯄꯥꯛ ꯄꯥꯛ ꯊꯥꯖꯤꯟꯗꯅꯕ ꯍꯥꯏꯁꯦ꯫ ꯍꯣꯏ, ꯑꯉꯥꯡꯁꯦ ꯌꯥꯔꯁꯦ꯫ ꯅꯣꯏ ꯈꯠꯅꯔꯦ ꯌꯥꯔꯁꯦ꯫ ꯑꯩ ꯋꯥ ꯑꯃ ꯍꯪꯒꯦꯁꯦ ꯅꯣꯏ꯫ ꯑꯣꯟꯂꯥꯏꯟ ꯀ꯭ꯂꯥꯁ ꯍꯧꯔꯁꯦ꯫ ꯑꯗꯨꯗꯤ ꯍꯧꯔꯁꯤꯀꯣ꯫ ꯍꯪꯉꯛꯀꯦꯀꯣ ꯑꯩ ꯀꯣꯏꯁꯟꯁꯤꯀꯣ꯫ ꯃꯍꯥꯛꯁꯦ ꯂꯥꯏꯔꯤꯛꯇꯤ ꯍꯩꯇꯕꯀꯣ, ꯑꯗꯨꯒ ꯁꯦꯟꯗꯤ ꯌꯥꯝ ꯄꯥꯏꯕ꯫ ꯁꯤ ꯀꯔꯤ ꯀꯧꯏ ꯍꯥꯏꯔꯣ? ꯑꯣꯖꯥ, ꯑꯗꯨꯗꯤ ꯀꯔꯤ ꯑꯣꯏꯅꯤ ꯑꯣꯖꯥ? ꯑꯣꯖꯥ, ꯑꯗꯨꯗꯤ ꯑꯩ ꯀꯔꯤ ꯀꯣꯛꯁꯦ ꯈꯪꯐꯝ ꯈꯪꯗ꯭ꯔꯦ ꯑꯣꯖꯥ꯫ ꯑꯣꯖꯥ, ꯑꯩ ꯈꯪꯗ꯭ꯔꯦ꯫ ꯑꯣꯖꯥ, ꯈꯪꯗꯦ, ꯁꯥꯎꯕ ꯌꯥꯗꯦꯀꯣ ꯑꯣꯖꯥ꯫ ꯈꯪꯗꯦꯕꯨꯗꯤ ꯈꯪꯗꯦ ꯍꯥꯏꯕꯅꯤꯀꯣ꯫ ꯑꯣꯖꯥ, ꯌꯥꯔꯦ, ꯑꯩ ꯈꯪꯗ꯭ꯔꯦ, ꯌꯥꯔꯦ꯫ ꯑꯣꯟꯂꯥꯏꯟ ꯀ꯭ꯂꯥꯁ ꯋꯥꯊꯤ ꯋꯥꯔꯦ, ꯈꯪꯗꯦ ꯊꯥꯖꯤꯜꯂꯨꯔꯦ꯫ ꯑꯣꯏ, ꯅꯊꯤꯕꯣꯡ ꯅꯪꯅ ꯆꯥꯅꯤ꯫ ꯅꯣꯏ ꯅꯊꯤꯕꯣꯡ ꯅꯣꯏ ꯆꯥꯅꯤ ꯍꯥꯏꯅꯦ ꯅꯪ ꯊꯥ꯫ ꯅꯣꯏꯒꯤ ꯅꯌꯨꯝꯗꯅꯦ ꯅꯊꯤꯕꯣꯡꯗꯤ ꯕꯣꯔꯥ ꯕꯣꯔꯥ ꯆꯥꯔꯝꯅꯤ, ꯑꯗꯨꯒ ꯂꯥꯏꯔꯤꯛꯇꯗꯤ ꯀꯣꯛꯇꯗꯤꯀꯣ, ꯀꯣꯛꯇꯗꯤꯀꯣ, ꯀꯣꯛꯇꯗꯤ ꯒ꯭ꯌꯥꯟ ꯇꯥꯔꯣꯏ, ꯀꯣꯛꯇꯗꯤ ꯒ꯭ꯌꯥꯟ ꯇꯥꯔꯣꯏ꯫ ꯅꯌꯨꯝꯗꯅ ꯅꯊꯤꯕꯣꯡꯗꯣ ꯕꯣꯔꯥ ꯕꯣꯔꯥ ꯆꯥꯔꯝꯒꯅꯤ꯫ ꯑꯗꯨ ꯑꯣꯏꯔꯁꯨ ꯃꯇꯦꯛ ꯑꯣꯏꯔ ꯑꯃ, ꯃꯇꯦꯛ ꯑꯣꯏꯔ ꯍꯥꯏꯁꯤꯅꯦ꯫ ꯃꯇꯦꯛ ꯑꯣꯏꯔ ꯍꯥꯏꯁꯤꯅꯦ꯫ ꯅꯣꯏ ꯍꯌꯦꯡꯋꯥꯏꯀꯣ ꯅꯣꯏ ꯁ꯭ꯀꯨꯜꯗ ꯂꯥꯛꯑꯀꯥꯟꯗ ꯑꯩꯅ ꯐꯨꯊꯅꯤ ꯍꯥꯏꯕꯤꯒꯅꯨ, ꯐꯨꯊꯅꯤ꯫ ꯁꯦꯠꯊꯒꯦ꯫ ꯑꯣꯖꯥ, ꯑꯩꯍꯥꯛꯀꯤ ꯃꯤꯡ ꯙꯣꯅꯤ ꯀꯧꯖꯩ꯫ ꯑꯩꯍꯥꯛꯇꯤ ꯈꯟꯖꯩ, ꯑꯣꯖꯥ꯫ ꯚꯦꯔꯤ ꯒꯨꯗ, ꯚꯦꯔꯤ ꯒꯨꯗ꯫ ꯍꯥꯏꯔꯣ, ꯍꯥꯏꯔꯣ꯫ ꯅꯪꯒꯨꯝꯕꯤꯁꯦ ꯑꯩꯈꯣꯏ ꯊꯤꯔꯤꯁꯦ꯫ ꯍꯥꯏꯔꯣ, ꯍꯥꯏꯔꯣ꯫ ꯆꯨꯝꯕꯅꯤ ꯍꯥꯏꯔꯗꯤ ꯁꯣꯏ ꯆꯨꯝꯕꯅꯦꯕ꯫ ꯚꯦꯔꯤ ꯒꯨꯗ ꯇꯥꯏ, ꯅꯪ ꯚꯦꯔꯤ ꯒꯨꯗ ꯇꯥꯏ꯫ ꯑꯣꯖꯥ, ꯄꯩꯁꯥꯗꯤ ꯄꯥꯏꯕ, ꯂꯥꯏꯔꯤꯛꯇꯤ ꯍꯩꯇꯕ꯫ ꯁꯤꯗꯤ ꯑꯣꯖꯥ, ꯌꯥꯝ ꯂꯥꯏ ꯀꯩꯅꯣ ꯑꯣꯖꯥ, ꯀꯣꯛꯇ ꯑꯃ ꯈꯪꯐꯝ ꯊꯣꯛꯏꯗ꯫ ꯑꯩꯈꯣꯏꯒꯤ ꯁꯥꯇ꯭ꯔ ꯑꯝꯇ ꯈꯪꯗ꯭ꯔꯦ ꯑꯣꯖꯥ, ꯑꯩꯗꯅꯦ ꯈꯪꯉꯤꯁꯦꯀꯣ ꯑꯣꯖꯥ꯫ ꯑꯣꯖꯥ, ꯂꯥꯏꯔꯤꯛꯇꯤ ꯍꯩꯇꯕ, ꯑꯩ ꯁꯣꯔꯤ, ꯁꯣꯔꯤ, ꯂꯥꯏꯔꯤꯛꯇꯤ ꯍꯩꯕ, ꯄꯩꯁꯥꯗꯤ ꯄꯥꯏꯕ, ꯁꯣꯔꯤ, ꯁꯣꯔꯤ, ꯑꯣꯖꯥ, ꯑꯩ ꯁꯣꯏꯈꯤꯕꯀꯣ, ꯁꯥꯎꯍꯜꯂꯤꯀꯣ ꯑꯣꯖꯥ꯫ ꯂꯥꯏꯔꯤꯛꯇꯤ ꯍꯩꯕ, ꯄꯩꯁꯥꯗꯤ ꯄꯥꯏꯗꯕ, ꯑꯩ ꯁꯣꯏꯔꯦ ꯂꯥꯛꯑꯣ ꯑꯣꯖꯥ꯫ ꯑꯩ ꯁꯣꯏꯔ ꯃꯥꯜꯂꯦ ꯑꯣꯖꯥ꯫ ꯍꯣꯏ, ꯑꯉꯥꯡꯁꯥ, ꯅꯣꯏ ꯑꯃ ꯇꯧꯔꯣ, ꯅꯣꯏ ꯑꯃ ꯇꯧꯔꯣ꯫ ꯍꯩꯅꯤ, ꯍꯩꯅꯤ ꯍꯥꯏꯁꯤ ꯂꯥꯏꯔꯤꯛ ꯍꯩꯇꯕ ꯅꯣꯏ꯫ ꯅꯣꯏ ꯃꯤ ꯌꯥꯝ ꯁꯤꯠꯇꯦꯅ꯫ ꯅꯣꯏ ꯁ꯭ꯀꯨꯜ ꯂꯥꯛꯀꯥꯟꯗ ꯅꯣꯏ ꯅꯨꯡꯉꯥꯏ, ꯅꯣꯏ ꯅꯨꯡꯉꯥꯏ, ꯅꯣꯏ꯫ ꯅꯣꯏ ꯑꯝꯇ ꯍꯥꯏꯔꯣ ꯍꯥꯏꯁꯤꯅꯤ, ꯑꯝꯇ ꯍꯥꯏꯔꯣ ꯍꯥꯏꯁꯤꯅꯤ, ꯑꯝꯇ ꯍꯥꯏꯔꯣ ꯍꯥꯏꯁꯤꯅꯤ꯫ ꯅꯊꯤꯕꯣꯡꯗꯨꯗꯤ ꯕꯣꯔꯥ ꯕꯣꯔꯥ ꯅꯃꯥ ꯅꯄꯥꯅ ꯄꯤꯖꯔꯒꯅꯤ, ꯍꯥ, ꯍꯥ? ꯅꯊꯤꯕꯣꯡꯗꯨꯗꯤ ꯅꯣꯏ ꯅꯃꯥ ꯅꯄꯥꯅ ꯕꯣꯔꯥ ꯕꯣꯔꯥ ꯍꯥꯟꯅ ꯄꯤꯖꯔꯒꯅꯦꯕ꯫ ꯑꯗꯨꯒ ꯅꯀꯣꯛꯇ ꯑꯝꯇ ꯌꯥꯎꯗꯕ, ꯅꯀꯣꯛꯇ ꯁꯟꯊꯤ ꯌꯥꯎꯗꯕ, ꯁꯟꯊꯤ ꯌꯥꯎꯔꯕꯣ? ꯁꯟꯊꯤꯗꯣ ꯋꯥꯠꯂꯕ꯭ꯔꯥ? ꯑꯩ ꯈꯔ ꯑꯃꯨꯛ ꯍꯥꯞꯄꯤꯈ꯭ꯔꯣ꯫ ꯆꯨꯠ! ꯅꯁꯛꯁꯤꯡꯗꯨꯒ ꯌꯦꯡꯅꯤ ꯆꯣ꯫ ꯑꯣꯖꯥ, ꯑꯩ ꯏꯪꯕ ꯂꯣꯏꯔꯦ ꯑꯣꯖꯥ꯫ ꯑꯩ ꯁꯣꯝꯗ ꯕ꯭ꯂꯣꯛ ꯅꯝꯃꯤ ꯀꯩꯅꯣ ꯑꯣꯖꯥ꯫ ꯑꯣꯖꯥ, ꯑꯩ ꯈꯪꯉꯦ ꯍꯥꯏꯔꯛꯀꯦ ꯑꯣꯖꯥ꯫ ꯍꯥ? ꯅꯪ ꯁꯨꯟꯇꯥꯅ ꯍꯥꯏꯔꯛꯀꯥꯟꯗ, ꯍꯥ? ꯅꯣꯏ ꯁꯣꯏꯔꯛꯀꯅꯤꯀꯣ, ꯅꯣꯏ ꯁꯣꯏꯔꯛꯀꯅꯤ꯫ ꯍꯥꯏꯔꯀꯥꯟꯗꯅ ꯀꯔꯥꯟ ꯇꯨꯔꯥꯟ ꯍꯥꯏꯔꯛꯇꯧ ꯇꯧꯔꯤꯁꯦ꯫ ꯄꯦꯜꯂꯕꯖꯥꯠꯅꯤ ꯄꯨꯟꯁꯤꯁꯦ꯫ ꯑꯁ, ꯀꯩꯅꯣ ꯑꯣꯖꯥ, ꯅꯪ ꯁꯥꯎꯅꯨꯃꯦ, ꯌꯥꯝ ꯂꯥꯏꯕꯗꯨꯕꯨ꯫ ꯑꯩ ꯈꯨꯝꯖꯔꯛꯀꯦꯁꯦ ꯑꯣꯖꯥ꯫ ꯑꯣꯖꯥ, ꯄꯩꯁꯥꯗꯤ ꯄꯥꯏꯕ, ꯂꯥꯏꯔꯤꯛꯇꯤ ꯍꯩꯕꯗꯤ ꯑꯣꯖꯥ, ꯀꯩꯅꯣꯅꯦ ꯑꯣꯖꯥ꯫ ꯁꯦꯟꯖꯥꯕ, ꯑꯣꯖꯥ, ꯁꯦꯟꯖꯥꯕꯅꯤ, ꯁꯦꯟꯖꯥꯕ꯫ ꯁꯦꯟ ꯆꯥꯕꯗꯨ ꯀꯧꯏ, ꯁꯦꯟꯖꯥꯕ ꯍꯥꯏꯅ ꯈꯪꯅꯩꯁꯦ꯫ ꯄꯩꯁꯥꯗꯤ ꯄꯥꯏꯕ, ꯂꯥꯏꯔꯤꯛꯇꯤ ꯍꯩꯇꯕꯗꯤ ꯁꯦꯟꯖꯥꯕꯅꯤ ꯑꯣꯖꯥ꯫ ꯆꯨꯝꯃꯦ꯫ Very good, very good, very good. ꯑꯁ, ꯁꯨꯟꯇꯥꯅꯤ ꯅꯪ ꯂꯩꯒꯦ ꯇꯧꯔꯤꯁꯦ꯫ ꯑꯦ, ꯑꯉꯥꯡꯁꯥ, ꯅꯣꯏ ꯅꯃꯥꯟꯅꯕ ꯍꯧꯖꯤꯛ ꯅꯣꯏ ꯀꯥꯏꯗ꯭ꯔꯥ, ꯍꯥ, ꯍꯥ, ꯅꯣꯏ ꯀꯥꯏꯗ꯭ꯔꯁꯦ? ꯄꯩꯁꯥꯗꯤ ꯄꯥꯏꯕ, ꯂꯥꯏꯔꯤꯛꯇꯤ ꯍꯩꯇꯕꯗꯤ ꯀꯩꯅꯣ ꯈꯪꯉꯁꯦ, ꯈꯪꯉꯦꯀꯣ? ꯁꯦꯟꯖꯥꯕ ꯈꯪꯉꯦꯀꯣ? ꯁꯦꯟꯖꯥꯕ ꯑꯗꯨꯗꯤ꯫ ꯁꯨꯟꯇꯥꯅꯤ ꯍꯦ ꯂꯥꯏꯔꯤꯛꯁꯦ꯫ ꯅꯩ, ꯅꯩ, ꯁꯨꯟꯇꯥ ꯅꯪ ꯅꯩꯕ ꯅꯠꯇ꯭ꯔꯦ꯫ ꯅꯪ ꯂꯥꯏꯔꯤꯛ ꯍꯩꯀꯣ, ꯅꯪ ꯂꯥꯏꯔꯤꯛ ꯍꯩꯀꯣ, ꯌꯥꯏ, ꯌꯥꯏ, ꯌꯥꯏ꯫ ꯉꯁꯤꯗꯤ ꯋꯥꯈꯜ ꯅꯨꯡꯉꯥꯏꯔꯦ, ꯉꯁꯤꯗꯤ ꯋꯥꯈꯜ ꯅꯨꯡꯉꯥꯏꯔꯦ꯫ ꯂꯥꯏꯔꯤꯛ ꯍꯩꯇꯕꯤꯗ ꯑꯩꯅ ꯄꯥꯁ ꯇꯥꯔꯦꯅꯦ꯫ ꯑꯦ, ꯕꯣꯝꯕꯂꯥ ꯃꯦꯟ, ꯊꯣꯔꯥꯏ ꯃꯆꯥ ꯑꯉꯥꯡꯁꯤꯡꯁꯤꯗꯤ ꯑꯩ ꯆꯤꯟ ꯊꯤꯅꯤꯡꯗꯦꯀꯣ, ꯑꯣꯖꯥ ꯑꯃꯒꯤ ꯆꯤꯟ ꯊꯤꯅꯤꯡꯗꯦ꯫ ꯅꯣꯏ ꯅꯃꯥ ꯅꯄꯥ ꯇꯥꯔꯗꯤꯀꯣ, ꯀꯌꯥ ꯅꯨꯡꯉꯥꯏꯔꯣꯏ꯫ ꯑꯩ ꯆꯤꯟ ꯊꯤꯔꯗꯤꯀꯣ, ꯅꯣꯏ ꯁꯥꯊꯤꯅꯤꯀꯣ꯫ ꯂꯥꯏꯔꯤꯛ ꯀꯥꯏ꯫ ꯑꯩꯉꯣꯟꯗ ꯁꯤ ꯂꯩꯔꯤꯁꯦ ꯃꯤ ꯁꯤꯗꯅꯤꯁꯦ, ꯍꯥ? ꯑꯣꯖꯥ ꯑꯃꯅ ꯃꯤ ꯁꯤꯗ ꯐꯠꯇꯕꯅꯤꯀꯣ꯫ ꯅꯣꯏ ꯄ꯭ꯔꯤꯟꯁꯤꯄꯥꯜ ꯇꯥꯟꯊꯣꯛꯎꯔꯣ, ꯍꯥ, ꯅꯣꯏ, ꯍꯥ? ꯍꯥ? ꯄ꯭ꯔꯤꯟꯁꯤꯄꯥꯜꯅ ꯀꯣ ꯂꯥꯛ ꯀ꯭ꯂꯥꯁ ꯆꯦꯛ ꯇꯧꯔꯤ ꯅꯣꯏꯀꯣ꯫ ꯅꯣꯏ ꯆꯦꯛꯁꯤꯟ ꯆꯦꯛꯁꯤꯟ ꯂꯩꯖꯧꯀꯣ꯫ ꯑꯣꯖꯥꯁꯤꯗꯤ꯫ ꯑꯣꯖꯥ ꯁꯣꯜꯂꯦ꯫ ꯑꯩꯈꯣꯏ ꯏꯃꯥꯟꯅꯕ ꯕꯣꯝꯕ꯭ꯂꯥ ꯃꯦꯟꯁꯦ ꯃꯥꯅ ꯁꯨꯝ, ꯅꯣꯏ ꯁꯨꯝ ꯀꯔꯦꯝ ꯂꯩꯔꯦ ꯑꯣꯖꯥ꯫ ꯑꯣꯖꯥꯁꯦ ꯐꯨꯒꯥꯏꯁꯦ ꯑꯣꯖꯥ꯫ ꯑꯩ ꯇꯣꯅꯤ, ꯊꯨꯡꯒꯥꯎ ꯆꯨꯕ ꯅꯪꯕꯣ ꯍꯥ? ꯑꯣꯟꯂꯥꯏꯟ ꯀ꯭ꯂꯥꯁꯇ ꯃꯤ ꯀꯃꯥꯏ ꯐꯨꯗꯣꯏꯅꯣ ꯅꯪꯕꯣ ꯍꯥ? ꯊꯨꯡꯒꯥꯎ ꯆꯨꯕ ꯍꯥꯏꯁꯦ ꯊꯨꯡꯒꯥꯎ ꯇꯥꯔꯦ꯫ ꯑꯣꯟꯂꯥꯏꯟ ꯀ꯭ꯂꯥꯁꯇ ꯃꯤ ꯐꯨꯖꯩꯌꯦ꯫ ꯍꯣ, ꯅꯪꯕꯣ, ꯅꯪ ꯉꯥꯎꯔꯦ, ꯅꯪ ꯉꯥꯎꯔꯦ꯫ ꯑꯩꯗꯤ ꯃꯥꯁꯦ ꯄꯦꯜꯂꯦ, ꯑꯩꯗꯤ ꯅꯦ ꯃꯌꯥꯝꯁꯦ ꯌꯥꯝ ꯄꯦꯜꯂꯕꯖꯥꯠꯅꯦ, ꯑꯩꯗꯤ ꯄꯦꯜꯂꯦꯕ, ꯑꯩ ꯄꯦꯜꯂꯕ ꯍꯥꯏꯁꯤꯅꯦ, ꯑꯩ ꯄꯦꯜꯂꯦ, ꯑꯩ ꯄꯦꯟꯕ ꯍꯥꯏꯁꯦ ꯌꯥꯝ ꯊꯤ ꯄꯦꯜꯂꯕꯖꯥꯠꯅꯦ꯫ ꯋꯥꯈꯜꯗꯣ ꯅꯨꯡꯉꯥꯏꯇꯕꯗꯣ ꯅꯣꯡꯃ ꯆꯥꯛ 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 ꯂꯥꯡꯕꯅꯦ, ꯊꯨꯝ ꯌꯥꯛꯁꯨ ꯌꯥꯛꯄꯅꯦ, ꯅꯃꯥꯏ ꯄꯥꯛ ꯄꯥꯛ ꯊꯥꯖꯜꯂꯛꯑꯅꯤ ꯅꯣꯏ, ꯅꯣꯏ ꯑꯩꯈꯣꯏ ꯁꯣꯛꯄ ꯌꯥꯝ ꯄꯦꯟꯗꯦ ꯍꯥꯏꯁꯤꯅꯤ꯫ ꯑꯩ ꯊꯋꯥꯏ ꯅꯨꯡꯉꯥꯏꯇ ꯅꯨꯡꯉꯥꯏꯇ ꯁ꯭ꯀꯨꯜ ꯀꯥꯖꯔꯛꯄꯅꯦꯕ꯫ ꯁꯤꯗ ꯀꯔꯦꯡ ꯀꯥꯇꯦ ꯇꯧꯔꯦꯕ꯫ ꯑꯩ ꯄꯦꯟꯗꯦ ꯍꯥꯏꯁꯤꯅꯤ ꯅꯣꯏ꯫ ꯑꯩ ꯀꯩꯗꯧꯗꯣꯏꯅꯣ ꯈꯪꯗ꯭ꯔꯦꯕ ꯑꯩꯁꯦꯀꯣ, ꯑꯩꯁꯦꯀꯣ, ꯑꯩꯁꯦꯀꯣ꯫ ꯑꯣꯖꯥ, ꯋꯥꯈꯜ ꯅꯨꯡꯉꯥꯏꯇꯕ ꯈꯟꯒꯅꯨ꯫ ꯑꯩꯈꯣꯏ ꯃꯌꯥꯝ ꯂꯩꯔꯤꯁꯤꯗꯤ ꯑꯣꯖꯥ꯫ ꯑꯩꯈꯣꯏ ꯃꯌꯥꯝꯅ ꯑꯣꯖꯥꯒꯤ ꯃꯇꯦꯡ ꯃꯌꯥꯝ ꯄꯥꯡꯗꯣꯏꯅꯦ ꯑꯣꯖꯥ꯫ ꯑꯣꯖꯥ, ꯋꯥꯈꯜ ꯅꯨꯡꯉꯥꯏꯇꯕ ꯈꯟꯒꯅꯨꯀꯣ ꯑꯣꯖꯥ꯫ ꯑꯣꯖꯥ, ꯅꯃꯥꯏꯗꯨꯗ ꯊꯤꯟꯒꯦ ꯁꯤꯗꯅꯦ ꯑꯣꯖꯥ꯫ ꯑꯣꯖꯥ, ꯅꯃꯥꯏꯗ ꯊꯤꯅ ꯉꯥꯡꯉꯦ ꯑꯣꯖꯥ, ꯍꯥ? ꯑꯗꯨꯅ ꯑꯣꯖꯥ, ꯋꯥꯈꯜ ꯅꯨꯡꯉꯥꯏꯇꯕ ꯈꯟꯕ ꯌꯥꯗꯦ꯫ ꯑꯣꯖꯥꯅ ꯋꯥꯈꯜ ꯅꯨꯡꯉꯥꯏꯇ꯭ꯔꯒꯗꯤ ꯑꯣꯖꯥꯒꯤ ꯅꯃꯥꯏꯗ ꯊꯤꯔꯪ ꯊꯤꯔꯪ ꯆꯠꯀꯅꯤꯀꯣ ꯑꯣꯖꯥ꯫ ꯑꯣꯖꯥꯅ ꯈꯤꯇꯪ ꯆꯦꯛꯁꯤꯟꯕꯤꯌꯨꯀꯣ ꯑꯣꯖꯥ꯫ ꯑꯣꯖꯥ, ꯋꯥꯈꯜ ꯅꯨꯡꯉꯥꯏꯇꯕ ꯌꯥꯗꯦꯀꯣ ꯑꯣꯖꯥ, ꯋꯥꯈꯜ ꯅꯨꯡꯉꯥꯏꯅ ꯂꯩꯒꯗꯕꯅꯤ꯫ ꯋꯥꯈꯜ ꯅꯨꯡꯉꯥꯏꯇ꯭ꯔꯒ ꯑꯣꯖꯥ ꯅꯪꯀꯣ ꯅꯃꯥꯏꯗ ꯊꯤꯔꯪ ꯑꯣꯖꯥ ꯅꯪ꯫ ꯑꯗꯨꯒ ꯑꯣꯖꯥ, ꯑꯩ ꯋꯥꯍꯪ ꯑꯃꯇꯒ ꯍꯥꯏꯖꯒꯦ ꯑꯣꯖꯥ꯫ ꯑꯣꯖꯥ, ꯃꯊꯪꯒꯤ ꯋꯥꯍꯪꯁꯤꯗꯤ ꯅꯪ ꯋꯥꯔꯧꯕ ꯌꯥꯗꯦꯀꯣ ꯑꯣꯖꯥ꯫ ꯁꯥꯎꯕꯁꯨ ꯌꯥꯗꯦ ꯑꯣꯖꯥꯀꯣ꯫ ꯑꯣꯖꯥ, ꯑꯩꯒꯤ ꯄꯤꯁꯨꯝ ꯌꯥꯎꯔꯤꯁꯦ ꯀꯩꯒꯤꯅꯣ ꯁꯤꯕꯣ ꯑꯣꯖꯥ? ꯑꯗꯨꯗꯤ ꯅꯪ ꯀꯩ ꯑꯣꯏꯅꯤ ꯈꯪꯗ꯭ꯔꯦ꯫ ꯑꯁ, ꯀꯔꯤ ꯑꯣꯏꯗꯣꯏꯅꯣ ꯁꯤꯗꯤ? ꯅꯪꯒꯤꯗꯤ ꯄꯤꯁꯨꯝ, ꯅꯪ ꯄꯤꯁꯨꯝꯗꯣ ꯀꯩꯅꯣ? ꯅꯪ ꯀꯩꯅꯣ? ꯅꯪ ꯄꯤꯁꯨꯝꯗꯣ ꯀꯩꯅꯣ ꯍꯥꯏꯕꯅꯦ? ꯀꯩꯅꯣ, ꯀꯩꯅꯣ, ꯀꯩꯅꯣ? ꯑꯣꯖꯥ, ꯄꯤꯁꯨꯝꯁꯦ ꯀꯛꯄꯁꯨ ꯅꯠꯇꯦ ꯑꯣꯖꯥ꯫ ꯑꯣꯖꯥꯅ ꯃꯨꯟꯅ ꯈꯜꯂ ꯍꯥꯏꯔꯛꯎꯗ꯫ ꯅꯪꯒꯤ ꯄꯤꯁꯨꯝꯗꯣ ꯀꯛꯇ꯭ꯔꯗꯤ ꯀꯩ ꯑꯣꯏꯗꯣꯏꯅꯣ, ꯍꯥ? ꯍꯥ? ꯍꯥꯏꯔꯣ, ꯍꯥꯏꯔꯣ꯫ ꯑꯦ, ꯈꯪꯕ꯭ꯔꯥ, ꯍꯥ? ꯅꯃꯥꯏ ꯅꯊꯤꯅ ꯄꯥꯛ ꯅꯝꯁꯤꯜꯂꯣꯔꯣ, ꯍꯥ? ꯌꯥꯝ ꯐꯥꯎ ꯁꯥꯕ꯭ꯔꯥ, ꯍꯥ? ꯂꯥꯏꯔꯤꯛ ꯇꯧꯖꯩꯁꯦ ꯍꯥꯏꯔꯒ ꯑꯃꯨꯛ ꯋꯥꯊꯤ ꯑꯣꯏꯅ ꯍꯪꯂꯦ꯫ ꯅꯃꯥꯏ ꯄꯥꯛ ꯊꯥꯖꯤꯜꯂꯗꯤ꯫ ꯑꯣꯖꯥ, ꯑꯩ ꯃꯥꯏꯗ ꯊꯥꯕꯤꯔꯣꯅꯦ, ꯑꯣꯖꯥ꯫ ꯊꯥꯕꯤꯔꯣ, ꯊꯥꯕꯤꯔꯣ, ꯑꯩ ꯃꯥꯏ ꯊꯥꯕꯤꯔꯣ꯫ ꯑꯁ, ꯑꯩꯗꯤ ꯂꯣꯏꯔꯦ, ꯄꯦꯜꯂꯕꯖꯥꯠꯅꯦ ꯑꯩꯗꯤ꯫ ꯁꯥꯇ꯭ꯔꯁꯤꯡꯅꯤ ꯇꯧꯔꯤꯁꯤꯡꯁꯦ꯫ ꯇꯤꯆꯔ ꯍꯥꯏꯕ ꯑꯃ ꯇꯥꯗꯦꯕ, ꯏꯁꯇꯨꯗꯦꯟꯁꯤꯡꯅꯤ ꯇꯧꯔꯤꯁꯤꯡꯁꯦ꯫ ꯑꯩꯗꯤ ꯑꯁ, ꯄꯦꯜꯂꯦ, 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 ꯂꯦ꯫ ꯑꯣꯖꯥ, ꯀꯩꯝ ꯁꯥꯎꯕꯤꯔꯨꯅꯨꯗ꯫ ꯑꯩꯒꯤ ꯄꯤꯁꯨꯝ ꯌꯥꯎꯗ꯭ꯔꯤꯁꯦ ꯍꯥꯏꯕꯤꯔꯛꯑꯣ, ꯑꯣꯖꯥ꯫ ꯑꯩꯁꯦ ꯄꯣꯛꯄꯗ ꯁꯣꯏꯔꯛꯄ ꯑꯗꯨꯒꯤꯅꯦ, ꯑꯣꯖꯥ꯫ ꯄꯣꯛꯄꯗ ꯁꯣꯏ ꯆꯠꯄꯅꯦ꯫ ꯑꯣꯖꯥ, ꯅꯪ ꯁꯤꯐꯥꯎ ꯈꯪꯗꯦ, ꯂꯣꯏꯔꯦ ꯅꯪ꯫ ꯑꯩ ꯄꯤꯁꯨꯝꯁꯦ ꯄꯣꯛꯄꯗ ꯁꯣꯏꯗꯦ, ꯈꯪꯕ꯭ꯔꯥ? ꯑꯗꯨ ꯅꯪ ꯉꯁꯥꯏ ꯍꯥꯏꯕ ꯀꯩꯗꯧꯋꯤ, ꯍꯥ, ꯁꯨꯝꯇ? ꯍꯥ? ꯑꯗꯨ ꯅꯪ ꯉꯁꯥꯏ ꯀꯩꯗꯧꯋꯤ ꯑꯃꯨꯛ, ꯍꯥ? ꯅꯪ ꯀꯣꯏꯕꯨ ꯅꯣꯏ, ꯅꯣꯏ ꯍꯥꯏꯁꯤ ꯅꯣꯏ꯫ ꯌꯥꯔꯦ, ꯉꯁꯤꯒꯤꯗꯤ ꯂꯣꯏꯁꯤꯜꯂꯁꯦ꯫ ꯋꯥꯔꯦ ꯑꯩꯁꯨ꯫ ꯈꯅꯥꯎꯁꯦ ꯉꯁꯥꯏꯗꯩ ꯉꯥꯡꯉꯤꯁꯦ꯫ ꯈꯅꯥꯎꯁꯦ ꯑꯩ ꯈꯅꯥꯎꯁꯦ ꯌꯥꯝ ꯀꯥꯕ ꯇꯥꯕꯁꯦ꯫ ꯈꯪꯕ꯭ꯔꯥ? ꯋꯥꯔꯦꯕ ꯑꯩꯁꯨ꯫ ꯑꯗꯣ ꯋꯥꯊꯤ ꯋꯥꯔꯦ, ꯋꯥꯔꯦ, ꯋꯥꯔꯦ꯫ ꯑꯦ, ꯉꯥꯏꯈꯣ ꯑꯣꯖꯥ, ꯑꯣꯟꯂꯥꯏꯟ ꯀ꯭ꯂꯥꯁꯁꯦ ꯄꯨꯡ 1 ꯐꯥꯗ꯭ꯔꯤ ꯑꯣꯖꯥ꯫ ꯑꯣꯟꯂꯥꯏꯟ ꯀ꯭ꯂꯥꯁꯁꯦ ꯃꯈꯥ ꯇꯧꯊꯒꯦꯁꯤꯅꯦ ꯑꯣꯖꯥ꯫ ꯋꯥꯔꯤꯁꯤ ꯅꯨꯡꯕꯨ ꯅꯨꯡꯉꯥꯏꯔꯤ ꯑꯣꯖꯥ꯫ ꯑꯗꯨꯅꯦ ꯃꯈꯥ ꯇꯧꯁꯦ ꯍꯥꯏꯔꯗꯤ ꯑꯩ ꯍꯥꯏꯁꯤꯅ ꯌꯥꯎꯕ ꯈꯪꯕ꯭ꯔꯥ? ꯑꯩ ꯌꯥꯝ ꯁꯥꯎꯅꯤꯡꯕ꯭ꯔꯥ? ꯈꯪꯕ꯭ꯔꯥ? ꯃꯈꯥ ꯇꯧꯊꯁꯤ ꯀꯥꯏ꯫ ꯄꯛꯇꯕ ꯅꯥꯕ ꯑꯩ ꯄꯛꯇꯕ ꯍꯥꯏꯅꯤ꯫ ꯌꯥꯔꯦ, ꯕꯥꯏ ꯕꯥꯏ, ꯉꯁꯤ ꯂꯣꯏꯁꯤꯜꯂꯦ꯫